ताथोइबा ngakta khamkose lamwanbi kaidoroge nangbu yam warabo nungsha sabasida ngakta pothakise lamwanbi nangsi aina maram leitana pangwada wale ko adumai hainuda tathoiba ado ताथोइबना सुनो मुता इंगोंदा मयेक सेंगना हाइदे नोइना नाउपाना मांख्रिसिबु करी नुंगाइतबैनो आइंगोंदमता सेंगना हायोबा lamwanbi warisi ai kanamta dali thokning dabane adubu nangdi kanana te khalaga ai nangonda hairage ai shu khangida ताथोइबना आइंगोंदा फाव नंगी वारीदो खंगनिंगदे हाइबा अदुबु आइ अतोपा कनामतदा हाइरोय आइंगोंदा फावदी अमता मेक सेंगना हाइबियो lamwanbi migi na khunba imung amagi macha nupi ma puduna aigi naudo chatkare ha imung duna macha nupi puthorakte haiduna aikhoi gi imung sida miyoi bana tabada waraba khon kaya ama chai thangduna ngalakpada ai yumda ganga hakta leiningaktrabani ताथोइबना असुक वाना थेसि फाव मखोइना सिदा वारौरदी मखोइसु मी नत्रबा हाइबदुनि ओ अदुगिदमक्तरा ताथोइबबु मखोइना नोंमा फुचैदना का तौरमिदो lalurabani kari mu hairuni अदो ताथोइबा नंसे करिगुम्बा मखोइगी अंगाबो वखलदुदगी फत्ता नुंदा थोख्राबदी आइगी पुंसिसिदी करी ओइहोबा yarese nangi henjinna khanbido khallurano खंदा यारिबो e नंग आइगी वारिबु खंगदबा कना यावरिगे kaino haisibo kanana kamai khangino खंगददी ननाउ नुपा थेरिनेना कनागी खुंथक खुनका इबानीबु चत्तबा मफम लेरिबो अदुनने ताथोइबा नंगना चत्पा मफम खुदिमक्तने आई हरकदबा lamwanbi tu ada uriba khunse asida singnaba paw ma lei mamdringi sida ibani mutang yokchalusi या या चलुरस chasilo 이마, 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 इमा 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 कइदोरगे कइदोरगे इमा Ma, kidorogi ba? Ma, kari taro minoba ima. 랑레, इमा 아저와, Ma, 이마하게 만드는 잔누비도 양와나, 이마하이나 가오랍니네. इमा कैसे तौरसे इमानने हेंजिना खनबदुदा मंहादा सुम उबोरंगनिये ma, kari noba nungdinjida nangbu pakamda tumjalidubo. 아저와, Ma, 이마디 나산도 아무하나 할락까니 하이바 타르다레네 이마. ma, adumaina kari noba hena kanjalidubo. Kari gumba ichaldubo hek sholaba. Makoigi imungdo. Utki mapai orangani ma. Langle, ma je mamai mamta tatholo. Se, ma, hawlo lao se. Nasado chone ba. से माइमिट अंता ताथौसे Lao se. Kasi Se, tawroy lao se lao. ma. Lao ma se. Lao. Manamnida takpudi masing jangje soy hauni yola ban pijune thong bachara hi phai khut saje padar ham tu bane mase lokal lagi he
ꯑꯩ ꯆꯥꯛꯇꯣ ꯂꯩꯔꯝꯗ꯭ꯔꯦꯅꯦ ꯁꯤꯗ ꯅꯠꯇ꯭ꯔꯅ ꯑꯩ ꯊꯜꯂꯝꯕꯗꯨꯕꯣ ꯀꯔꯤꯅꯣꯅꯦ ꯇꯧꯔꯤꯁꯤꯕꯣ ꯑꯦ ꯁꯤꯗꯅꯤꯗ ꯃꯣꯏ ꯍꯣꯇꯦꯜꯁꯤꯕꯣ ꯆꯥꯛ ꯂꯧꯕ ꯂꯥꯏꯒ ꯂꯩꯔꯕꯖꯥꯠꯔꯅꯦ ꯍꯦꯔꯥ ꯃꯁꯤ ꯑꯩꯒ ꯊꯝꯃꯣꯏ ꯌꯥꯝ ꯀꯥꯏꯅꯤꯡꯉꯥꯏꯗ ꯐꯩ ꯍꯥꯎꯗꯤ ꯍꯥꯎꯒꯗꯕ ꯏꯟꯖꯥꯡꯅꯤꯗ ꯑꯩꯅꯦ ꯆꯥꯛꯀꯤ ꯈꯣꯡꯒꯨꯜ ꯂꯤꯒꯅꯤ ꯂꯤꯗꯅ ꯇꯣꯛꯑꯣꯍꯦ ꯊꯥꯗꯣꯏ ꯊꯥꯗꯣꯏ ꯅꯥꯎꯕ ꯀꯥꯏꯗꯩꯅꯣ ꯁꯤꯗꯤ ꯅꯪꯒꯤ ꯆꯥꯛꯅꯦ ꯑꯗꯨ ꯀꯥꯏꯗꯩꯅꯣ ꯍꯥꯏꯕ ꯑꯁ ꯆꯥꯗ ꯆꯧꯁꯦ ꯐꯔꯁꯨ ꯐꯠꯇ꯭ꯔꯁꯨ ꯑꯩꯁꯦ ꯅꯨꯄꯥꯅꯤ ꯀꯩꯅꯣ ꯁꯦ ꯆꯥꯊꯣꯛꯑꯁꯦ ꯁꯦ ꯉꯥ ꯊꯣꯡꯕ ꯌꯧꯔꯤꯁꯤ ꯎꯗ꯭ꯔꯣ ꯆꯥꯔꯣꯕ ꯆꯥꯎ ꯆꯥꯎ ꯅꯕꯨꯛ ꯊꯟꯅꯕ ꯆꯥꯊꯣꯛꯑꯣ ꯊꯥꯗꯣꯏ ꯑꯩꯁꯨ ꯆꯥꯛꯈꯣꯝ ꯑꯝꯇ ꯍꯨꯍꯧꯒꯦꯕ ꯆꯥꯎꯋꯣ ꯀꯩꯅꯣ ꯅꯪꯁꯨ ꯆꯥꯁꯜꯂꯨ ꯍꯥꯏꯔꯒ ꯃꯁꯤꯕꯨ ꯑꯩꯒꯤ ꯄꯨꯈꯝꯗꯨ ꯅꯠꯇ꯭ꯔꯕꯅꯦ ꯍꯥꯎꯋꯦ ꯃꯥꯅꯤꯗ ꯑꯩꯅ ꯃꯁꯤ ꯑꯅꯤꯁꯦ ꯆꯤꯡꯅꯕ ꯀꯨꯏꯔꯕꯅꯤ ꯉꯥ ꯊꯣꯡꯕꯁꯦ ꯂꯣꯏ ꯂꯦꯛꯊꯣꯛꯇꯅ ꯀꯩꯗꯧꯈ꯭ꯔꯦꯅꯦ ꯃꯁꯤ ꯐꯩꯗ ꯃꯁꯤ ꯈꯛꯅꯤ ꯄꯨꯈꯝꯁꯦ ꯂꯧꯖꯕ ꯌꯥꯗ꯭ꯔꯣ ꯇꯥꯃꯣ ꯌꯥꯅꯤꯗ ꯇꯥꯃꯣ ꯃꯍꯥꯎꯗꯤ ꯀꯝꯗꯧꯒꯦ ꯑꯁ ꯇꯥꯃꯣ ꯐꯖꯅ ꯍꯥꯎꯔꯦ ꯑꯉꯥꯎꯕ ꯆꯥꯛ ꯍꯨꯔꯥꯟꯕ ꯅꯥꯎꯕ ꯀꯩꯅꯣ ꯅꯪ ꯇꯧꯔꯤꯁꯦ ꯍꯦ ꯄꯪꯕꯤ ꯃꯤ ꯈꯨꯕ ꯆꯥꯖꯔꯁꯨ ꯍꯧꯖꯤꯛꯇꯤ ꯅꯄꯨꯛ ꯊꯟꯅꯔꯦꯗꯅ ꯁꯤꯒꯨꯝꯕ ꯊꯕꯛꯁꯦ ꯑꯩꯗꯤ ꯌꯥꯝ ꯄꯥꯝꯗꯕꯅꯤ ꯀꯩꯒꯤꯅꯣꯕ ꯅꯪꯅ ꯁꯨꯃꯥꯏꯅ ꯇꯧꯔꯤꯁꯦ ꯊꯥꯗꯣꯏ ꯅꯪꯅ ꯆꯔꯥ ꯍꯦꯟꯕꯒꯤ ꯋꯥꯅ ꯂꯩꯕꯗꯣ ꯑꯩ ꯌꯦꯡꯕ ꯉꯝꯗꯦꯕ ꯑꯗꯨꯅ ꯑꯩ ꯑꯐ ꯐꯠꯇ ꯀꯩꯝ ꯈꯪꯍꯧꯗ꯭ꯔꯦ ꯍꯥꯏꯁꯤꯅꯤ ꯅꯥꯎꯕ ꯀꯅꯥꯅ ꯍꯦꯛ ꯇꯨꯍꯜꯂꯝꯃꯤꯕ ꯌꯣꯄꯥꯛꯅꯣꯅꯦ ꯈꯣꯡ ꯈꯨꯠꯀ ꯂꯣꯏ ꯁꯣꯛ ꯇꯥꯔꯦꯅꯦ ꯃꯁꯤ ꯑꯝꯇꯪ ꯍꯧꯒꯠꯍꯟꯒꯦꯕꯨ ꯀꯅꯥꯝꯇ ꯍꯦꯛ ꯂꯩꯕ ꯎꯗꯦꯃꯤ ꯄꯥꯕꯨꯡ ꯕꯦꯝꯃ ꯑꯁ ꯃꯗꯨ ꯅꯨꯄꯥꯗꯨꯅ ꯃꯌꯨꯝꯗ ꯂꯣꯏ ꯇꯥꯛꯊꯣꯛꯑ ꯃꯥꯅꯤ ꯑꯩꯒꯁꯦ ꯂꯣꯏ ꯈꯪꯉꯝꯃꯦꯕ ꯀꯥꯏꯗꯧꯔꯤꯗ ꯕꯦꯝꯃ ꯀꯩꯅꯣꯅꯤ ꯍꯥꯏꯕꯤꯌꯨ ꯄꯥꯕꯨꯡ ꯁꯦ ꯅꯪꯒꯤ ꯅꯥꯛꯇ ꯇꯥꯔꯤꯕ ꯌꯣꯄꯥꯛꯇꯣ ꯑꯃꯨꯛꯇ ꯍꯧꯒꯠꯂꯝꯃꯨꯕ ꯏꯕꯦꯝꯃ ꯍꯣꯏ ꯄꯥꯕꯨꯡ ꯍꯩꯁ ꯑꯁꯣꯝꯒꯤ ꯃꯤ ꯑꯣꯏꯔꯖꯥꯠꯂꯅ ꯇꯧꯔꯤꯁꯤꯕꯣ ꯑꯩ ꯕꯦꯝꯃ ꯅꯪ ꯁꯥꯎ ꯌꯥꯗꯦꯀꯣ ꯏꯄꯥ ꯍꯧꯒꯠꯄ ꯇꯟꯃꯟꯗꯅ ꯇꯧꯕꯅꯤ ꯁꯤꯒꯤꯕꯨ ꯀꯩꯗꯧ ꯁꯥꯎꯗꯣꯏꯅꯣ ꯄꯥꯕꯨꯡ ꯅꯠꯇꯦ ꯏꯆꯥꯕꯨ ꯑꯩꯈꯣꯏ ꯁ꯭ꯋꯥꯏ ꯂꯩꯀꯥꯏꯒꯤ ꯂꯩꯁꯥꯕꯤ ꯃꯆꯥꯁꯨ ꯃꯥꯟꯗꯦ ꯀꯔꯤ ꯂꯩꯔꯒꯦꯅꯦ ꯄꯥꯕꯨꯡ ꯇꯥꯊꯣꯏꯕꯕꯨ ꯂꯩꯈꯤꯕ꯭ꯔꯣ ꯍꯩ ꯃꯥꯗꯤ ꯉꯥꯏꯍꯥꯛ ꯑꯣꯏꯔꯦꯅꯦ ꯊꯣꯛꯈꯤꯕ ꯀꯗꯥꯏꯗꯅ ꯍꯥꯏꯔꯝꯒꯦ ꯄꯥꯕꯨꯡ ꯃꯗꯨꯒ ꯍꯪꯗꯧꯕ ꯏꯄꯥ ꯇꯟꯕꯨ ꯇꯜꯂꯦꯗ ꯍꯩ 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 ꯕꯥꯖꯤ ꯃꯣꯏꯔꯣꯝꯒꯤ ꯃꯤ ꯅꯠꯇ꯭ꯔꯣ ꯀꯛꯁꯜꯂꯒꯦ ꯉꯥꯏꯈꯣꯅꯦ ꯅꯪꯕꯣ ꯃꯁꯦ ꯅꯅꯥꯎ ꯅꯨꯄꯥ ꯊꯣꯏꯕ ꯍꯪꯕ ꯂꯥꯛꯄꯅꯤꯅꯦ ꯑꯩꯗꯤ ꯋꯥꯈꯜ ꯑꯃ ꯇꯧꯔꯦꯗꯅ ꯕꯥꯖꯤ ꯃꯣꯏ ꯑꯁꯣꯝꯒꯤ ꯃꯤꯒ ꯑꯣꯏꯔꯝꯃꯗꯤꯅꯦ ꯍꯦꯛꯇ ꯌꯥꯜꯂꯒꯦ ꯁꯤꯅꯤ ꯄꯥꯕꯨꯡ ꯑꯩ ꯑꯃꯨꯛ ꯌꯧꯖꯈ꯭ꯔꯒꯦ ꯑꯉꯥꯎꯕꯁꯤꯗꯤ ꯅꯨꯄꯤ ꯃꯆꯥꯁꯤ ꯃꯤꯍꯨꯟ ꯆꯦꯡꯒꯨꯝ ꯆꯦꯡꯒꯥꯟꯅꯔꯒ ꯍꯦꯛ ꯍꯟꯈꯤꯗ ꯕꯥꯖꯤ ꯑꯩꯗꯤꯅꯦ ꯃꯣꯏ ꯑꯁꯣꯝꯒꯤ ꯃꯤ ꯑꯣꯏꯔꯝꯃꯕ ꯑꯩꯗꯤ ꯌꯥꯟꯒꯅꯤ ꯍꯥꯏꯁꯤꯅꯤ ꯌꯥꯟꯒꯅꯤꯀꯣ ꯕꯥꯖꯤ ꯃꯣꯏꯅ ꯉꯝꯃꯦ ꯀꯛꯆꯁꯅꯨ
ꯑꯩꯅ ꯉꯝꯃꯦꯗꯅ ꯃꯇꯝ ꯍꯥꯠꯀꯅꯤ ꯍꯥꯏꯁꯤꯅꯤ ꯍꯥꯠꯀꯅꯤꯀꯣ ꯕꯥꯖꯤ ꯑꯩꯗꯤ ꯍꯥꯠꯀꯅꯤ ꯍꯥꯏꯁꯤꯅꯤ ꯄꯥꯏꯕꯨꯡꯉꯣ ꯅꯪꯒꯤ ꯍꯥꯠꯄꯤ ꯇꯨꯞꯄꯤꯁꯦ ꯑꯃꯨꯛꯇ ꯂꯦꯞꯈꯣ ꯀꯩꯗꯧꯒꯦ ꯅꯠꯇ꯭ꯔꯗꯤ ꯇꯥꯏꯕꯪ ꯃꯤꯑꯣꯏꯕꯁꯦ ꯃꯨꯠꯈꯤꯕ ꯇꯥꯔꯦꯅꯦ ꯅꯪꯕꯣ ꯅꯥꯎꯕ ꯑꯩꯈꯣꯏ ꯁꯨꯃꯥꯏꯅ ꯀꯨꯏꯅ ꯂꯩꯔꯔꯣꯏꯁꯦ ꯑꯗꯣ ꯀꯃꯥꯏꯅ ꯇꯧꯁꯤ ꯍꯥꯏꯅꯣꯕ 이마기 토이비 이마나 ngasi nangwanda sibiriba khudopsi napabunga imaga luhongba numita ahal lamansingna yaifaba oiro haina pibiramba senphamduna sakhiba khudopni ngasidi khudopsi ichagi nafamda imana sinarabani matam pumnamakta chekshinna thamgadabani ko 이마 나사부 warauganuko ꯀꯩꯅꯣ ꯇꯨꯃꯤꯟꯅ ꯁꯨꯝ ꯂꯩꯔꯤꯗꯨꯕꯣ ꯀꯩꯗꯧꯁꯤ ꯍꯥꯏꯅꯣꯕ ꯅꯥꯎꯕ ꯁꯤꯒꯤ ꯈꯨꯗꯣꯞꯁꯦ ꯀꯥꯏꯊꯣꯛꯑꯁꯤ ꯑꯩꯅ ꯈꯜꯂꯤꯅꯦ ꯅꯪꯅ ꯎꯡꯉꯤꯗꯣ ꯀꯩꯅꯣꯝꯗꯤ ꯁꯣꯏ ꯂꯩꯔꯝꯃꯅꯤꯅ ꯁꯦ ꯀꯥꯏꯊꯣꯛꯎꯔꯣ ꯑꯦ ꯁꯤ ꯑꯣꯏꯔꯗꯤ ꯑꯩꯈꯣꯏꯅꯤ ꯌꯨꯝꯐꯥꯎꯗꯤ ꯌꯧꯔꯛꯑꯅꯤꯗꯅ ꯊꯥꯗꯣꯛꯑꯦ ꯑꯩ ꯀꯥꯏꯊꯣꯛꯎꯔꯒꯦ ꯅꯪꯅꯦ ꯐꯤꯔꯣꯟꯒ ꯂꯣꯏꯁꯟꯕ ꯍꯧꯔꯝꯃꯣ ꯍꯧꯖꯤꯛ ꯍꯦꯛꯇ ꯆꯠꯈ꯭ꯔꯁꯤ ꯁꯤ ꯀꯥꯏꯊꯣꯛꯎꯔꯒꯦꯀꯣ ꯊꯥꯗꯣꯛꯑꯦ ꯁꯤꯗꯒꯤ ꯁꯨꯝ ꯆꯠꯂꯒ ꯑꯩꯈꯣꯏ ꯈꯨꯟꯗꯨ ꯇꯥꯒꯗ꯭ꯔꯣ ꯑꯁ ꯈꯪꯗꯦ ꯕꯨꯡꯉꯣ ꯑꯩꯁꯨ ꯏꯃꯥ ꯄꯣꯛꯄꯗꯩ ꯆꯠꯇ꯭ꯔꯤ ꯂꯝꯕꯤ ꯑꯃ ꯁꯨꯝ ꯂꯩꯌꯦꯅ ꯂꯥꯛꯄ ꯋꯥꯅꯦ ꯑꯁ ꯂꯣꯏꯔꯦꯍꯦ ꯕꯅꯤꯅ ꯇꯧꯔꯤꯁꯤꯁꯨꯅꯦ ꯉꯁꯤ ꯅꯠꯇ꯭ꯔꯗꯤ ꯇꯧꯗ ꯌꯥꯗꯕ ꯁꯤ ꯃꯉꯥꯏꯔꯦ ꯊꯥꯗꯣꯛꯑꯦ ꯃꯊꯪꯒꯤ ꯑꯦꯛꯖꯥꯝ ꯐꯦꯜ ꯑꯣꯏꯕꯗꯗꯤꯅꯦ ꯑꯩꯉꯣꯟꯗ ꯍꯥꯏꯔꯛꯑꯅꯨ ꯀꯅꯥꯅꯣꯝ ꯍꯧ ꯍꯥꯏꯁꯤꯅꯤ ꯌꯥꯔꯦ ꯕꯨꯡꯉꯣ ꯐꯅ ꯌꯥꯝꯕ ꯁꯦꯜꯅꯤ ꯅꯪꯅ ꯍꯦꯛ ꯆꯥꯕꯗ ꯂꯣꯏꯈ꯭ꯔꯤꯅꯤ ꯀꯥꯟꯗꯦ ꯃꯝꯕꯅ ꯍꯥꯟꯒꯤꯅꯤ ꯌꯥꯝ ꯊꯨꯅ ꯆꯠꯁꯤꯂꯥꯛꯑꯣ ꯑꯁ ꯊꯥꯗꯣꯛꯑꯦ ꯑꯝꯇ ꯉꯥꯏꯈꯣꯕꯁꯦ ꯋꯥꯕꯅ ꯂꯣꯏꯔꯦꯕ ꯑꯁ ꯑꯩ ꯉꯥꯛꯇꯪ ꯐꯪꯉꯤꯅꯤꯁꯦ ꯑꯁꯤ ꯅꯨꯄꯥꯁꯦ ꯌꯦꯡꯉꯨꯅꯦ ꯋꯥꯅꯤꯌꯦ ꯅꯪꯗꯤ ꯆꯥꯕ ꯌꯥꯝ ꯐꯩꯌꯦꯕ ꯑꯦ ꯆꯥꯕꯩ ꯈꯜꯂꯒꯅꯤꯅꯦ ꯑꯩꯅ ꯅꯪꯒꯤ ꯃꯇꯨꯡ ꯏꯟꯅꯔꯛꯏꯗꯣ ꯁꯨꯃꯥꯏꯅ ꯋꯥꯕꯒꯤ ꯑꯣꯏꯔꯝꯃꯗꯤ ꯀꯩꯗꯧ ꯂꯥꯛꯑꯝꯗꯣꯏꯅꯣ ꯅꯥꯎꯕ ꯅꯪꯁꯦ ꯑꯩꯅ ꯀꯩꯒꯨꯝꯕ ꯈꯨꯗꯣꯡꯊꯤꯗꯅ ꯇꯥꯗꯅ ꯂꯩꯔꯁꯨ ꯍꯟꯅ ꯌꯦꯡꯉꯝꯗꯅ ꯆꯠꯈꯤꯗꯣ ꯌꯥꯝ ꯃꯥꯜꯂꯦ ꯍꯩ ꯑꯗꯨꯗꯤ ꯅꯪꯁꯨ ꯆꯠꯂꯣꯏꯗ ꯆꯥꯕ ꯐꯕ ꯃꯤꯁꯤꯡꯁꯦ ꯅꯪꯒꯤ ꯋꯥꯈꯜꯗ ꯊꯃꯣꯏ ꯄꯥꯜꯂꯝꯃꯁꯤꯔꯣ ꯄꯥꯜꯂꯝꯃꯣꯏꯗ꯭ꯔꯥ ꯈꯟꯕꯅꯦ ꯄꯥꯟꯗꯤ ꯄꯥꯜꯂꯤꯕꯣꯏꯔꯦ ꯑꯗꯨ ꯅꯥꯎꯕ ꯏꯕꯥꯅꯤꯒꯤ ꯊꯧꯗꯣꯛꯁꯤꯡꯁꯦ ꯍꯌꯦꯡꯋꯥꯏ ꯅꯪꯅ ꯅꯤꯡꯁꯤꯡꯂꯛꯄ ꯌꯥꯎꯔꯗꯤ ꯃꯇꯝꯗꯨꯗ ꯅꯪꯒꯤ ꯊꯃꯣꯏꯗ ꯀꯩ ꯐꯥꯎꯔꯛꯀꯅꯤ ꯆꯥꯈ꯭ꯔꯤꯕ ꯑꯍꯥꯎꯕ ꯃꯌꯥꯝꯁꯤꯡꯗꯨ ꯅꯤꯡꯁꯤꯡꯉꯒ ꯇꯤꯟ ꯌꯣꯠꯆꯕ ꯅꯠꯇꯅ ꯀꯔꯤꯗꯤ ꯐꯥꯎꯔꯅꯤ ꯑꯁꯤꯅꯁꯨ ꯊꯃꯣꯏ ꯄꯥꯜꯂꯤꯌꯦꯅꯦ ꯊꯥꯗꯣꯛꯑꯦ ꯂꯥꯏꯁꯤ ꯂꯩꯗꯤ ꯂꯩꯕꯖꯥꯠꯅꯤꯀꯣ ꯇꯨꯋꯥꯗ ꯒꯥꯔꯤ ꯑꯃ ꯂꯩꯔꯦ ꯇꯨ ꯍꯩꯃ ꯍꯣꯏꯅꯦ ꯒꯥꯔꯤ ꯑꯃ ꯂꯥꯛꯑꯦ ꯊꯥꯗꯣꯛꯑꯦ ꯑꯩꯈꯣꯏ ꯅꯨꯄꯥꯅ ꯈꯥꯝꯃꯨꯔꯗꯤꯅꯦ ꯊꯣꯝꯕ ꯑꯃ ꯆꯠꯈꯤꯅꯤ ꯑꯗꯣ ꯅꯪꯅ ꯈꯥꯝꯃꯣ ꯑꯁ ꯅꯨꯄꯤꯅ ꯈꯥꯝꯃꯗꯤꯅꯦ ꯀꯤꯂꯣꯃꯤꯇꯔ ꯑꯃ ꯋꯥꯠꯂꯤꯀꯥꯟꯗꯤ ꯕ꯭ꯔꯦꯛ ꯐꯥꯒꯗꯕꯅꯤ ꯏꯁ ꯑꯄꯪꯕ ꯅꯪꯅꯁꯨ ꯑꯁꯤꯡꯕꯒ ꯁꯥꯔꯗꯅ ꯅꯪꯅ ꯈꯜꯂꯤꯁꯦ ꯑꯩꯁꯦ ꯊꯣꯝꯍꯜꯂꯒ ꯁꯤꯍꯜꯂꯒꯦ ꯁꯤꯅꯤꯅꯦ ꯑꯁ ꯑꯩꯅ ꯍꯥꯏꯁꯤꯅꯤ ꯅꯣꯏ ꯅꯨꯄꯤꯗꯗꯤꯅꯦ ꯁꯨꯡꯊꯣꯝ ꯊꯣꯝꯃꯝꯃꯣꯏꯕ ꯀꯔꯤꯒꯨꯝꯕ ꯅꯪꯕꯨ ꯊꯣꯝꯃꯝꯃꯒꯩ ꯁꯤꯔꯕ ꯅꯪꯅ ꯁꯤꯔꯤꯕ ꯃꯐꯝꯗꯨꯗꯅꯦ ꯑꯩꯁꯨ ꯁꯣꯏꯗꯅ ꯁꯤꯗꯣꯛꯄꯤꯒꯅꯤ ꯍꯦ ꯑꯗꯣ ꯅꯪ ꯑꯝꯇ ꯈꯥꯝꯃꯣꯕ ꯑꯩ ꯁꯤꯗ ꯂꯣꯠꯂꯨꯒꯦ ꯀꯣ ꯑꯗꯨꯗꯤ ꯑꯩ ꯈꯥꯝꯃ ꯌꯦꯡꯒꯦꯀꯣ ꯑꯝꯇ ꯈꯥꯝꯕꯤꯌꯣ ꯈꯥꯝꯗꯤ ꯈꯥꯝꯈ꯭ꯔꯦꯅꯦ ꯑꯁ ꯑꯩꯅ ꯍꯥꯏꯁꯤꯅꯤ ꯂꯥꯏ ꯂꯩꯌꯦꯕ ꯕꯦꯝꯃ ꯀꯩꯅꯣ ꯅꯪ ꯇꯧꯔꯤꯁꯤꯕꯣ ꯕꯦꯝꯃ ꯂꯥꯛꯑꯣ ꯌꯨꯝꯗ ꯆꯠꯁꯤ ꯏꯃꯥꯅ ꯅꯪ ꯉꯥꯏꯍꯧꯔꯤꯕꯅꯤ ꯇꯥꯃꯣ ꯃꯌꯥꯝ ꯊꯥꯒꯠꯆꯔꯤ ꯑꯩꯈꯣꯏ ꯑꯝꯇ ꯌꯥꯎꯖꯧꯒꯦ ꯅꯪꯅ ꯀꯅꯥ ꯑꯩꯈꯣꯏꯅꯤ ꯂꯥꯛꯃꯤꯟꯅꯖꯕꯅꯦ ꯅꯠꯇ꯭ꯔ ꯊꯥꯗꯣꯛꯑꯦ ꯌꯥꯏꯃ ꯆꯠꯂꯁꯦ ꯒꯥꯔꯤ ꯃꯅꯨꯡꯗ ꯄꯨꯁꯜꯂꯣ ꯂꯥꯛꯑꯣ ꯉꯥꯏꯈꯣ ꯅꯪꯅ 이철씨 망하려고 나들어 ꯅꯪꯅ 이철씨 망하려고 나들어
ꯑꯩ ꯅꯨꯡꯁꯤ ꯍꯥꯏꯗꯥꯏꯅꯦ ꯅꯣꯏꯅ ꯑꯩ ꯅꯨꯡꯁꯤꯔꯗꯤ ꯃꯥꯒꯤ ꯊꯋꯥꯏꯗꯗꯤ ꯀꯟꯕꯤꯌꯨ ꯁꯦ ꯇꯥꯆꯧ ꯍꯣꯏ ꯇꯌꯥꯏ ꯍꯣꯏꯅ ꯌꯥꯗꯕ ꯊꯕꯛ ꯑꯝꯇ ꯑꯩ ꯃꯇꯨꯡꯗ ꯇꯧꯔꯔꯣꯏꯕ ꯊꯣꯏ ꯍꯣꯏ ꯅꯪ ꯉꯁꯤꯗꯤ ꯏꯆꯜꯒꯤ ꯃꯥ ꯌꯦꯡꯉꯕꯅꯤ ꯊꯣꯏ ꯌꯨꯝꯗ ꯆꯠꯁꯤ ꯂꯥꯛꯑꯣ ꯂꯥꯛꯑꯣ ꯊꯥꯗꯣꯏ ꯂꯥꯛꯑꯣ ꯂꯥꯛꯑꯣ Thatoy